ꯑꯍꯥꯟꯕꯃꯛꯇꯗ ꯃꯅꯤꯄꯨꯔꯤ ꯑꯣꯗꯤꯑꯣꯕꯨꯛꯀꯤ ꯃꯥꯏꯀꯩꯗꯒꯤ ꯄꯨꯝꯅꯃꯛꯄꯨ ꯇꯔꯥꯝꯅ ꯑꯣꯛꯆꯔꯤ꯫ ꯑꯣꯗꯤꯑꯣꯕꯨꯛ ꯑꯁꯤꯅ ꯀ꯭ꯂꯥꯁ 12ꯀꯤ ꯃꯅꯤꯄꯨꯔꯤ ꯁꯥꯍꯤꯇ꯭ꯌꯗ ꯌꯥꯎꯕ ꯔꯥꯖꯀꯨꯃꯥꯔ ꯁꯨꯔꯦꯟꯗ꯭ꯔꯖꯤꯠ ꯁꯤꯡꯍꯅ ꯏꯕ ꯑꯅꯧꯕ ꯀꯨꯝꯒꯤ ꯀꯨꯝꯗꯝꯈꯣꯟ ꯍꯥꯏꯔꯤꯕ ꯁꯩꯔꯦꯡ ꯑꯁꯤ ꯂꯧꯈꯠꯆꯔꯤ꯫ ꯁꯩꯔꯦꯡ ꯑꯁꯤ ꯄꯥꯊꯣꯛꯇ꯭ꯔꯤꯉꯩ ꯃꯃꯥꯡꯗ ꯑꯏꯕꯒꯤ ꯃꯔꯝꯗ ꯁꯝꯂꯞꯄ ꯈꯔꯗꯪ ꯊꯝꯂꯕꯗ ꯔꯥꯖꯀꯨꯃꯥꯔ ꯁꯨꯔꯦꯟꯗ꯭ꯔꯖꯤꯠ ꯁꯤꯡꯍ ꯏꯪ ꯁꯣꯛ 1845ꯗ ꯊꯥꯡꯃꯩꯕꯟ ꯈꯨꯌꯥꯊꯣꯡ ꯄꯣꯂꯦꯝ ꯂꯩꯀꯥꯏ ꯏꯝꯐꯥꯜꯗ ꯄꯣꯛꯏ꯫ ꯁꯤꯜꯆꯔꯗ ꯂꯩꯕ ꯑꯁꯥꯝꯒꯤ ꯀꯁꯥꯔ ꯀꯂꯦꯖꯇ ꯃꯅꯤꯄꯨꯔꯤ ꯂꯣꯟꯒꯤ ꯑꯣꯖꯥ ꯑꯃ ꯑꯣꯏꯔꯝꯃꯤ꯫ ꯃꯐꯝ ꯑꯗꯨꯗ ꯄꯨꯟꯁꯤꯁꯨ ꯃꯇꯣꯟ ꯇꯣꯡꯈꯤ꯫ ꯍꯧꯖꯤꯛꯀꯥꯜꯒꯤ ꯃꯅꯤꯄꯨꯔꯤ ꯁꯥꯍꯤꯇ꯭ꯌꯒꯤ ꯁꯛꯅꯥꯏꯔꯕ ꯀꯕꯤ ꯑꯃꯅꯤ꯫ ꯀꯕꯤ ꯑꯁꯤꯒꯤ ꯐꯣꯡꯂꯕ ꯂꯥꯏꯔꯤꯛꯁꯤꯡꯗꯤ ꯁꯥꯠꯅꯤꯡꯕꯤ, ꯃꯙꯨꯔ ꯁꯟꯖꯥ, ꯁꯟꯗꯕꯤꯅꯥ, ꯕꯁꯟꯇꯒꯤ ꯕꯥꯡꯁꯤ꯫ ꯂꯥꯏꯔꯤꯛ ꯑꯁꯤꯗ ꯃꯅꯤꯄꯨꯔꯤ ꯁꯥꯍꯤꯇ꯭ꯌ ꯄꯔꯤꯁꯠꯀꯤ ꯖꯥꯃꯤꯅꯤ ꯁꯨꯟꯗꯔ ꯒꯨꯍꯥ ꯁꯅꯥꯒꯤ ꯃꯦꯗꯜ ꯐꯪꯈꯤ꯫ ꯃꯅꯤꯄꯨꯔ ꯁ꯭ꯇꯦꯠ ꯀꯂꯥ ꯑꯦꯀꯥꯗꯦꯃꯤꯅꯁꯨ ꯁꯥꯍꯤꯇ꯭ꯌꯒꯤ ꯃꯅꯥ ꯄꯤꯈꯤ꯫ ꯃꯁꯥ ꯂꯩꯈꯤꯗ꯭ꯔꯕ ꯃꯇꯨꯡꯗ ꯃꯥꯅ ꯏꯔꯝꯕ ꯄꯟꯆꯖꯟꯌ ꯅꯥꯇꯛ ꯏꯪ ꯁꯣꯛ 1838ꯗ ꯐꯣꯡꯈꯤ꯫ ꯁꯩꯔꯦꯡ ꯑꯁꯤꯗ ꯀꯕꯤꯅ ꯑꯔꯤꯕ ꯑꯃꯁꯨꯡ ꯑꯅꯧꯕ ꯑꯅꯤꯒꯤ ꯃꯔꯛꯇ ꯑꯆꯦꯠꯄ ꯃꯔꯤ ꯑꯃ ꯊꯝꯅꯕ ꯍꯣꯠꯅꯔꯤ꯫ ꯑꯩꯈꯣꯏꯅ ꯑꯅꯧꯕ ꯂꯥꯛꯄ ꯃꯇꯝꯗ ꯑꯔꯤꯕ ꯆꯠꯈꯤ ꯍꯥꯏꯅ ꯂꯧꯅꯗꯨꯅ ꯂꯥꯛꯂꯤ꯫ ꯑꯗꯨꯕꯨ ꯁꯩꯔꯦꯡꯁꯤꯗ ꯀꯥꯏꯅꯕꯒꯤ ꯀꯨꯌꯣꯝꯅ ꯇꯤꯟꯅꯕꯕꯨ ꯀꯣꯟꯕꯅꯤ ꯍꯥꯏꯅ ꯃꯇꯝ ꯆꯨꯞꯄꯗ ꯑꯔꯤ ꯑꯅꯧ ꯑꯅꯤ ꯊꯥꯅꯗꯅ ꯂꯩꯕꯒꯤ ꯃꯪꯂꯥꯟ ꯑꯃ ꯎꯔꯤ꯫ ꯍꯧꯖꯤꯛ ꯂꯧꯕꯤꯔꯁꯤ ꯁꯩꯔꯦꯡ ꯑꯅꯧꯕ ꯀꯨꯝꯒꯤ ꯀꯨꯝꯗꯝꯈꯣꯟ꯫ ꯍꯦ ꯔꯨꯗ꯭ꯔꯕꯤꯅꯥ, ꯅꯪꯒꯤ ꯌꯥꯀꯥꯏ ꯍꯩꯕꯤ ꯔꯥꯒꯤꯅꯤꯅ ꯈꯣꯏꯔꯥꯡꯂꯕ ꯁꯟꯗꯒꯤ ꯏꯍꯧꯗ ꯑꯅꯧꯕ ꯀꯨꯝꯒꯤ ꯀꯨꯝꯗꯝꯈꯣꯟ ꯅꯤꯜꯂꯔꯦ ꯃꯥꯂꯦꯝꯒꯤ ꯊꯣꯡꯖꯤꯟꯗ ꯑꯔꯤ ꯑꯅꯧ ꯂꯩꯄꯨꯟꯊꯦꯟꯗ꯫ ꯕ꯭ꯔꯖ ꯃꯟꯇ꯭ꯔꯒꯤ ꯃꯌꯥꯏ ꯆꯦꯟꯕ ꯃꯩꯒꯤ ꯇꯦꯟꯖꯩ ꯂꯤꯁꯤꯡꯅ ꯃꯇꯝꯒꯤ ꯃꯄꯥꯎ ꯀꯣꯟꯗꯒꯤ ꯄꯥꯏꯔꯛꯂꯦ ꯉꯪꯅ ꯉꯪꯅ ꯑꯅꯧꯕ ꯂꯥꯟꯕꯥꯎ ꯄꯨꯗꯨꯅ ꯑꯅꯧꯕ ꯆꯍꯤꯒꯤ ꯂꯥꯟꯉꯝ ꯐꯤꯔꯥꯜ ꯍꯥꯏꯔꯗꯨꯅ ꯅꯣꯡꯗꯣꯟ ꯈꯦꯠꯅ ꯊꯧꯖꯤꯜꯂꯛꯂꯦ ꯂꯥꯟꯒꯤ ꯗꯣꯂꯥꯏ꯫ ꯅꯣꯡꯁꯥ ꯇꯦꯡꯒꯣꯜ ꯃꯥꯌꯣꯛꯇꯝ ꯍꯦꯅꯧ ꯅꯥꯅꯧꯅꯔꯕꯤ ꯀꯦꯊꯥꯡ ꯃꯧꯊꯥꯡꯅꯔꯕꯤ ꯕꯁꯟꯇ ꯃꯂꯌꯥ ꯊꯨꯞꯊꯔꯦ ꯗꯣꯝ ꯏꯄꯥꯏꯅ꯫ ꯎꯈꯥ ꯎꯔꯨꯝ ꯊꯤꯗꯨꯅ ꯁꯖꯤꯕꯨ ꯅꯨꯡꯁꯥ ꯀꯤꯕꯅ ꯇꯤꯡꯈꯪ ꯂꯩꯔꯥꯡ ꯀꯨꯁꯨꯝ ꯂꯩ, ꯂꯩꯔꯤ ꯃꯄꯥꯜ ꯄꯥꯃꯦꯟ ꯂꯩ, ꯄꯥꯠꯀꯤ ꯂꯩꯔꯥꯡ ꯀꯣꯝꯕꯤꯔꯩ, ꯄꯨꯜꯂꯩꯅ ꯃꯔꯥ ꯌꯥꯏꯄꯜ ꯂꯩ, ꯃꯥꯜꯍꯩ ꯍꯩꯔꯤ ꯅꯣꯡꯒꯥꯡ ꯍꯩ, ꯑꯀꯟꯕꯒꯤ ꯈꯨꯗꯨꯝ ꯏꯟ ꯅꯨꯡꯁꯥ ꯃꯩ ꯆꯥꯛꯇꯦꯝꯁꯤꯡ, ꯈꯣꯏꯃꯨ ꯆꯤꯟꯊꯦꯡ ꯇꯨꯡ ꯑꯣꯏꯅ ꯑꯋꯥ ꯈꯣꯡꯅꯦꯠꯅꯗꯨꯅ ꯈꯣꯡꯗꯥꯔꯛꯂꯦ ꯂꯥꯟꯐꯝꯗ꯫ ꯍꯦꯗꯧ ꯍꯦꯔꯥꯎꯅꯔꯕꯤ ꯍꯦꯂꯥꯡ ꯊꯥꯡꯕꯤ ꯁꯥꯅꯧꯁꯤꯡ, ꯅꯨꯡꯁꯤ ꯅꯨꯡꯑꯣꯟꯅꯕꯗ ꯈꯣꯏꯃꯨꯅꯕ ꯄꯥꯈꯪꯁꯤꯡ, ꯌꯨꯝꯒꯤ ꯄꯧꯔꯣꯜ ꯂꯣꯟꯗꯨꯅ ꯅꯨꯡꯗꯥꯎꯅꯔꯤ ꯅꯨꯡꯉꯥꯏꯅ꯫ ꯃꯥꯏꯀꯩ ꯑꯃꯔꯣꯝꯗꯅ ꯎꯐꯨꯜ ꯂꯥꯡꯕ ꯃꯥꯂꯪꯗ ꯆꯥꯛꯂꯕ ꯅꯨꯡꯁꯥ ꯃꯔꯛꯇ ꯃꯔꯨꯚꯨꯃꯤꯒꯤ ꯂꯝꯗꯝꯗ ꯃꯁꯥꯒꯤ ꯏꯕꯨ ꯊꯛꯇꯨꯅ ꯎꯠꯀꯤ ꯄꯔꯦꯡ ꯄꯔꯦꯡꯅ ꯖꯥꯇ꯭ꯔꯤꯛꯁꯤꯡꯕꯨ ꯅꯝꯗ ꯍꯥꯞ ꯖꯩ ꯁꯔꯤꯛ ꯈꯤꯡꯂꯤꯗꯣ꯫ ꯑꯄꯣꯝꯕ ꯑꯁꯥꯠꯄ ꯑꯀꯦꯟꯕ ꯀꯦꯟꯗꯕ ꯀꯣꯔꯧꯁꯤꯡꯕꯨꯡ ꯄꯔꯦꯡꯅ ꯍꯨꯛꯆꯈ꯭ꯔꯦ ꯂꯩꯄꯨꯟ ꯂꯩꯔꯥꯡ ꯑꯅꯧꯕꯒꯤ ꯉꯛꯁꯝꯗ ꯑꯔꯤꯕꯒꯤ ꯅꯨꯡꯁꯤ ꯈꯨꯗꯣꯜ꯫ ꯄꯣꯛꯂꯒꯅꯤ ꯑꯀꯟꯕ ꯃꯄꯥ ꯂꯩꯇ꯭ꯔꯕ ꯑꯊꯧꯕ꯫ ꯄꯨꯈ꯭ꯔꯤ ꯖꯥꯒꯣꯔ ꯏꯔꯣꯟ ꯅꯨꯡ ꯃꯌꯨꯔ ꯃꯈꯣꯡ ꯃꯈꯥꯗ ꯍꯤꯡꯆꯥꯕꯤꯒꯤ ꯀ꯭ꯋꯥꯒꯣꯛꯇ ꯊꯨꯞꯅ ꯊꯝꯕ ꯇꯝꯐꯥꯌꯥꯏ ꯂꯧꯔꯨꯔꯅꯤ ꯁꯣꯏꯗꯅ꯫ ꯇꯥꯏꯕꯪ ꯌꯣꯠꯀꯤ ꯊꯧꯔꯥꯡꯕ ꯍꯤꯡꯆꯥ ꯁꯥꯒꯩ ꯇꯛꯅꯕꯨ ꯃꯇꯨꯞ ꯃꯇꯨꯞ ꯀꯛꯇꯨꯅ ꯃꯌꯥꯏ ꯀꯜꯂꯕ ꯈꯨꯠꯂꯥꯏꯅ ꯑꯅꯧꯕ ꯆꯍꯤꯒꯤ ꯑꯌꯨꯛꯇ ꯍꯨꯜꯂꯒꯅꯤ ꯃꯥꯏꯀꯩ ꯈꯨꯗꯤꯡ ꯇꯝꯐꯥ ꯈꯨꯗꯣꯞ ꯌꯥꯏꯑꯣꯏꯕ꯫ ꯐꯪꯂꯒꯅꯤꯗꯣ ꯐꯪꯗ꯭ꯔꯤꯕ ꯆꯔꯥꯝꯅꯔꯤꯕ ꯃꯥꯂꯦꯝꯗ ꯆꯦꯡꯒꯩ ꯄꯨꯀꯩꯃꯛꯇꯅ ꯃꯈꯣꯡ ꯄꯥꯟꯅ ꯆꯠꯂꯅꯤ ꯂꯩꯔꯔꯣꯏꯗꯣ ꯑꯋꯥꯠꯄ ꯂꯥꯏꯔꯕ ꯂꯨꯈ꯭ꯔꯥ ꯃꯆꯥꯒꯤ ꯏꯪꯈꯣꯜ ꯆꯥꯏꯒꯣꯜ ꯃꯅꯨꯡꯗ꯫ ꯁꯅꯥꯒꯤ ꯏꯪꯒ꯭ꯔꯤ ꯁꯤꯠꯇꯨꯅ ꯁꯪꯒꯣꯝꯒꯤ ꯄꯨꯈ꯭ꯔꯤ ꯃꯌꯥꯏꯗ ꯁꯅꯥꯒꯤ ꯇꯝꯕꯥꯜ ꯁꯥꯠꯂꯅꯤ꯫ ꯑꯣꯏꯊꯣꯛꯇꯕ ꯑꯉꯛꯄ ꯎꯔꯒꯅꯤ ꯇꯥꯏꯕꯪꯗ ꯑꯣꯏꯊꯣꯛꯇꯕ ꯃꯪꯂꯩꯕꯥꯛ꯫ ꯍꯨꯒꯤ ꯕꯟ ꯃꯅꯨꯡꯗ ꯑꯃ꯭ꯔꯤꯇ ꯏꯔꯦꯟ ꯆꯦꯜꯂꯅꯤ꯫ ꯅꯨꯡꯁꯤ ꯈꯪꯗꯕ ꯊꯃꯣꯏꯗ ꯊꯧꯖꯥꯜꯒꯤ ꯐꯥꯜꯒꯨ ꯁꯦꯝꯗꯨꯅ ꯅꯨꯡꯁꯤ ꯏꯔꯝ ꯐꯥꯠꯂꯅꯤ꯫ ꯑꯋꯥ ꯑꯅꯪ ꯑꯄꯨꯝꯕ ꯆꯦꯟꯈ꯭ꯔꯒꯅꯤ ꯍꯌꯦꯡꯗꯤ ꯖꯩꯕꯨ ꯁꯛꯁꯤ ꯅꯨꯡꯉꯥꯏꯅ ꯑꯔꯤ ꯑꯅꯧ ꯑꯅꯤꯒꯤ꯫ ꯇꯥꯏꯕꯪ ꯃꯤꯇ꯭ꯔꯪ ꯃꯤꯡꯁꯦꯟꯗ ꯑꯋꯣꯏꯕ ꯁꯛꯂꯣꯟ ꯎꯔꯅꯤ꯫ ꯑꯣꯏꯗꯕꯅ ꯀꯣꯜꯂꯤꯕ ꯑꯅꯤꯡꯕꯗꯤ ꯃꯌꯥꯝꯅꯤ ꯄꯨꯊꯣꯛꯄꯁꯨ ꯀꯣꯡꯒꯥꯏꯅꯤ꯫
Mitrang mayam marakta tampa kudop yayoiba mahaktani arepa. Leipun numit asida kanano hairiba. Satkragani ariba mangkragani kangduna. Nonglay nungsid lakpada humdokrani akangba. Hairang haising paraba aribagi manungda mahi machu manamdi leiri pamuna thuptuna. Nungsi kudol oinaba Anoubagi makada. Leite leite kainaba taibang malang pansida. Kainabagi kuyomna tinababu konbani. Kanano hairiba kingdokro ariba kingzillaklo Anouba. Nongwo chutharo hanuba hanubi tautharo langjing matol thumhallo. Anoubagi Kumdamkhon sida kingdokiroi ariba Anouba tinana amuk nauminakini. Anouba kumgi nonglenda hanuba hanubi tauthakiroi. Anouba amrita thaktuna pakhang leisabi oikini nauna leipunnakini. Aribana nauna lamthek lamkhai hongduna. Anouba kayaga tinkini. Ari anou anidi konana adum leikini. Torban anina tinadri fau. Anouba Kumdamkhon sida kingdokiroi ariba. Kingdokiroi. Anouba kumgi nonglenda hanuba hanubi tauthakiroi. Matang asida Rajkumar Surendrajit Singh na iba saireng Anouba Kumgi Kumdamkhon hairiba saireng asi loisinjari.